ꯑꯗꯨ ꯅꯪ ꯑꯩ ꯀꯥꯎꯔꯕ? ꯅꯪ ꯅꯤꯡꯁꯤꯡꯗꯦ? ꯈꯪꯗ꯭ꯔꯕ? ꯅꯣꯏ ꯇꯥꯃꯣꯒꯁꯨ ꯇꯤꯟꯅꯩꯗꯨꯗꯤ꯫ ꯑꯗꯩ ꯅꯪ ꯉꯔꯥꯡ ꯑꯩꯈꯣꯏ ꯒꯦꯠ ꯃꯅꯥꯛꯇꯁꯨ ꯂꯦꯞꯍꯧꯒꯨꯝ ꯇꯧꯗꯥꯏꯅꯦ? ꯅꯁꯛꯄꯨꯗꯤ ꯀꯩꯝ ꯆꯦꯟꯖ ꯇꯧꯔꯝꯗꯦ꯫ ꯑꯗꯣ ꯂꯩꯁꯥꯕꯤꯗꯤ ꯐꯖꯅ ꯐꯥꯔꯝꯃꯦꯅꯦ꯫ ꯁꯨꯁꯥꯟ ꯀꯥꯏꯅ ꯃꯤꯡ ꯑꯃ ꯇꯥꯈ꯭ꯔꯕꯣ? ꯅꯣꯏ ꯃꯥ ꯍꯣꯏ, ꯅꯣꯏ ꯇꯥꯃꯣ ꯍꯣꯏꯅ ꯁꯤ ꯃꯤꯡꯁꯤ ꯄꯜꯂꯛꯄꯗ ꯃꯤꯍꯨꯟꯗꯒ ꯇꯤꯡ ꯇꯤꯡ ꯆꯣꯡꯉꯛꯄꯒ ꯌꯥꯎꯈ꯭ꯔꯕꯕ? ꯁꯨꯁꯥꯟꯒꯤ ꯇꯨꯏꯁꯟ ꯊꯤꯜꯂꯒꯦ ꯂꯥꯛꯑꯣ ꯀꯥꯏ ꯍꯥꯏꯔꯛꯄꯗ꯫ ꯑꯕꯦꯝꯃ! ꯈꯪꯉꯤ ꯈꯪꯗꯦ ꯑꯗꯨ ꯈꯨꯝꯃꯨꯅꯦ, ꯃꯨꯟꯅ ꯌꯦꯡꯕꯩ ꯃꯍꯨꯠꯇ꯫ ꯈꯪꯉꯦ, ꯈꯪꯉꯦ ꯍꯧꯖꯤꯛꯇ꯫ ꯊꯥꯏꯅꯗꯤ ꯈꯔ ꯄꯥꯗꯥꯏꯅꯦ? ꯃꯌꯥꯡꯁꯨ ꯌꯥꯝ ꯀꯪꯉꯤꯗꯨꯗꯤ꯫ ꯑꯗꯣ ꯑꯩꯈꯣꯏ ꯇꯥꯃꯣ ꯂꯩꯇꯤꯌꯦ꯫ ꯏꯟꯗꯥꯏꯔꯦꯛꯇ ꯇꯥꯟꯕꯗꯤ ꯐꯖꯅ ꯍꯩꯔꯦꯅꯦ꯫ ꯑꯩ ꯂꯥꯛꯑꯝꯃꯦꯅ ꯍꯥꯏꯀꯣ ꯅꯣꯏ ꯇꯥꯃꯣꯗ꯫ ꯂꯩꯁꯥꯕꯤ ꯐꯥꯔ ꯐꯥꯎ ꯅꯔꯣꯟ ꯁꯨꯝ ꯊꯣꯛꯇ ꯂꯩꯔꯗꯤ ꯅꯪ ꯋꯥꯖꯁꯅꯤꯀꯣ꯫ ꯂꯥꯛꯑꯣ꯫ ꯁꯤꯕꯨ ꯃꯊꯟꯇ ꯆꯪꯕ ꯀꯤꯖꯩꯌꯦꯗꯅ ꯃꯕꯨꯡ ꯊꯤꯜꯍꯜꯂꯛꯏꯝꯅꯦꯌꯦ꯫ ꯑꯩꯒ ꯊꯦꯡꯅꯗꯅ ꯑꯩꯅ ꯄꯨꯁꯟꯕꯤꯔꯛꯏꯕꯅꯦ꯫ ꯂꯥꯛꯑꯣ꯫ ꯕꯦꯅꯥꯎ, ꯃꯤ ꯇꯤꯜꯂꯛꯑꯗꯤꯅꯦ ꯋꯥ ꯈꯔ ꯈꯔ ꯉꯥꯡꯉꯣꯕ꯫ ꯃꯤꯅ ꯅꯪꯕꯨ ꯉꯥꯎꯋꯦꯅ ꯈꯜꯂꯅꯦꯕ꯫ ꯆꯪꯉꯣ, ꯆꯪꯉꯣ꯫ ꯆꯦꯆꯦ ꯃꯅꯥꯛꯇ ꯐꯝꯃꯣ꯫ ꯃꯁꯤꯗꯤꯕ꯫ ꯃꯥꯕꯣꯛ, ꯃꯥꯗꯤ ꯀꯅꯥꯅꯣ? ꯅꯗꯣꯝꯆꯥ ꯕꯤꯅꯥꯏ ꯃꯆꯥꯅꯤ꯫ ꯌꯥꯝ ꯏꯪ ꯇꯞꯈ꯭ꯔꯕ ꯑꯉꯥꯡꯅꯤꯗ꯫ ꯑꯣ꯫ ꯑꯕꯦ, ꯆꯦꯆꯦꯁꯦ ꯑꯣꯔꯀꯤꯠ ꯀꯧꯕꯅꯦ꯫ ꯅꯈꯣꯏ ꯗꯥ ꯕꯨꯡꯉꯣꯒꯤ ꯃꯃꯥꯟꯅꯕꯤꯅꯦ꯫ ꯑꯗꯣ, ꯅꯈꯣꯏ ꯑꯅꯤ ꯋꯥꯔꯤ ꯁꯥꯟꯅꯔꯝꯃꯨꯀꯣ꯫ ꯃꯃꯥ ꯊꯣꯛꯎꯈꯤꯒꯦꯀꯣ꯫ ꯕꯦꯅꯥꯎ, ꯁꯦ, ꯅꯪꯅ ꯇꯤꯜꯍꯧꯁꯦ ꯃꯟꯊꯣꯔꯛꯑꯣ꯫ ꯑꯣꯔꯀꯤꯠ, ꯅꯪꯗꯤ ꯌꯥꯎꯔꯨꯔꯅꯨꯋꯣ, ꯑꯩꯈꯣꯏ ꯕꯦꯅꯥꯎ ꯑꯗꯨꯝ ꯇꯧꯖꯔꯅꯤ꯫ ꯑꯩꯈꯣꯏ ꯑꯗꯨꯝ ꯇꯧꯔꯒꯦ ꯌꯥꯔꯅꯤꯌꯦ꯫ ꯅꯈꯨꯠ ꯐꯖꯕꯗꯨ ꯄꯥꯝꯃꯨꯏꯌꯦ꯫ ꯑꯩꯅ ꯅꯨꯄꯥ ꯑꯣꯏꯔꯝꯃꯗꯤꯅꯦ, ꯀꯣꯏꯇꯥꯟ ꯇꯥꯟꯅꯗꯧꯅꯤꯍꯦ꯫ ꯍꯩꯁ, ꯀꯩ ꯅꯨꯃꯤꯠꯅꯣ? ꯀꯅꯥꯅꯣ ꯃꯤꯗ? ꯏꯟꯗꯣꯆꯥ, ꯇꯤꯜꯍꯧ ꯑꯁꯦꯝꯕꯁꯦ ꯄꯨꯊꯣꯛꯀꯦ ꯌꯥꯔꯗ꯭ꯔꯣ? ꯌꯥꯔꯅꯤ, ꯌꯥꯔꯅꯤ꯫ ꯉꯥ ꯊꯣꯡꯕꯩ ꯈꯤꯇꯪ ꯈꯥꯏꯗꯣꯛꯍꯧꯈꯤꯒꯦ꯫ ꯑꯕꯦꯝꯃ, ꯅꯪꯗꯤ ꯀꯩꯀꯩ ꯁꯥ ꯆꯥꯒꯦ? ꯍꯩꯃꯥ, ꯑꯃꯨꯛ ꯍꯧꯔꯛꯑꯦ ꯃꯥꯏ ꯍꯧꯅꯕꯤ꯫ ꯀꯩꯀꯩ ꯁꯥ ꯆꯥꯒꯦꯒ? ꯈꯨꯝꯃꯨ ꯌꯥꯗ꯭ꯔꯣ ꯃꯤꯅ ꯋꯥ ꯍꯪꯉꯤꯁꯦ? ꯆꯤꯀꯟ꯫ ꯆꯤꯀꯟꯇ? ꯄꯣꯔꯛ, ꯕꯤꯐꯇꯤ ꯑꯝꯇ ꯆꯥꯗꯕ꯭ꯔꯣ? ꯑꯠꯆꯥ, ꯑꯠꯆꯥ꯫ ꯑꯗꯨꯗꯤ ꯍꯣꯔꯦꯟ ꯆꯤꯀꯟ ꯊꯣꯡꯕꯁꯦ ꯀꯩꯀꯩ ꯄꯥꯔꯠ ꯑꯍꯥꯎꯕ ꯄꯤꯔꯛꯑꯣꯕ ꯅꯪꯒꯤ? ꯁꯨꯁꯥꯟ, ꯀꯔꯤꯅꯣꯃꯤ ꯅꯪꯕꯨ? ꯄꯨꯂꯤꯁꯇꯧꯅ ꯄꯨꯡꯍꯪ ꯍꯪꯉꯤꯗꯨꯕꯨ? ꯁꯦ, ꯁꯦ, ꯅꯪꯒꯤ꯫ ꯉꯁꯥꯏꯗꯒꯤ ꯍꯪꯕꯤꯔꯛꯇ꯭ꯔꯦꯅ ꯑꯃꯨꯛ ꯋꯥꯔꯧ ꯂꯩꯔꯝꯅꯤꯀꯣ꯫ ꯅꯪꯒꯤꯗꯤ ꯑꯩꯅ ꯈꯪꯅ ꯑꯗꯨꯝ ꯇꯧꯔꯛꯀꯅꯤꯗ꯫ ꯑꯁ, ꯌꯥꯔꯦꯀꯣ, ꯑꯝꯇ ꯇꯥꯅꯤꯡꯗꯦ꯫ ꯑꯗꯨ ꯅꯪ ꯑꯩ ꯀꯥꯎꯔꯕ? ꯅꯪ ꯅꯤꯡꯁꯤꯡꯗꯦ? ꯈꯪꯗ꯭ꯔꯕ? ꯅꯣꯏ ꯇꯥꯃꯣꯒꯁꯨ ꯇꯤꯟꯅꯩꯗꯨꯗꯤ꯫ ꯑꯗꯩ ꯅꯪ ꯉꯔꯥꯡ ꯑꯩꯈꯣꯏ ꯒꯦꯠ ꯃꯅꯥꯛꯇꯁꯨ ꯂꯦꯞꯍꯧꯒꯨꯝ ꯇꯧꯗꯥꯏꯅꯦ? ꯅꯁꯛꯄꯨꯗꯤ ꯀꯩꯝ ꯆꯦꯟꯖ ꯇꯧꯔꯝꯗꯦ꯫ ꯑꯗꯣ ꯂꯩꯁꯥꯕꯤꯗꯤ ꯐꯖꯅ ꯐꯥꯔꯝꯃꯦꯅꯦ꯫ ꯁꯨꯁꯥꯟ ꯀꯥꯏꯅ ꯃꯤꯡ ꯑꯃ ꯇꯥꯈ꯭ꯔꯕꯣ? ꯅꯣꯏ ꯃꯥ ꯍꯣꯏ, ꯅꯣꯏ ꯇꯥꯃꯣ ꯍꯣꯏꯅ ꯁꯤ ꯃꯤꯡꯁꯤ ꯄꯜꯂꯛꯄꯗ ꯃꯤꯍꯨꯟꯗꯒ ꯇꯤꯡ ꯇꯤꯡ ꯆꯣꯡꯉꯛꯄꯒ ꯌꯥꯎꯈ꯭ꯔꯕꯕ? ꯁꯨꯁꯥꯟꯒꯤ ꯇꯨꯏꯁꯟ ꯊꯤꯜꯂꯒꯦ ꯂꯥꯛꯑꯣ ꯀꯥꯏ ꯍꯥꯏꯔꯛꯄꯗ꯫ ꯑꯕꯦꯝꯃ! ꯈꯪꯉꯤ ꯈꯪꯗꯦꯗꯨ ꯈꯨꯝꯃꯨꯅꯦ ꯃꯨꯟꯅ ꯌꯦꯡꯕꯩ ꯃꯍꯨꯠꯇ꯫ ꯈꯪꯉꯦ, ꯈꯪꯉꯦ ꯍꯧꯖꯤꯛꯇ꯫ ꯊꯥꯏꯅꯗꯤ ꯈꯔ ꯄꯥꯗꯥꯏꯅꯦ? ꯃꯌꯥꯡꯁꯨ ꯌꯥꯝ ꯀꯪꯉꯤꯗꯨꯗꯤ꯫ ꯑꯗꯣ ꯑꯩꯈꯣꯏ ꯇꯥꯃꯣ ꯂꯩꯇꯤꯌꯦ꯫ ꯏꯟꯗꯥꯏꯔꯦꯛꯇ ꯇꯥꯟꯕꯗꯤ ꯐꯖꯅ ꯍꯩꯔꯦꯅꯦ꯫ ꯑꯩ ꯂꯥꯛꯑꯝꯃꯦꯅ ꯍꯥꯏꯀꯣ ꯅꯣꯏ ꯇꯥꯃꯣꯗ꯫ ꯂꯩꯁꯥꯕꯤ ꯐꯥꯔ ꯐꯥꯎ ꯅꯔꯣꯟ ꯁꯨꯝ ꯊꯣꯛꯇ ꯂꯩꯔꯗꯤ ꯅꯪ ꯋꯥꯖꯁꯅꯤꯀꯣ꯫ ꯂꯥꯛꯑꯣ꯫ ꯁꯤꯕꯨ ꯃꯊꯟꯇ ꯆꯪꯕ ꯀꯤꯖꯩꯌꯦꯗꯅ ꯃꯕꯨꯡ ꯊꯤꯜꯍꯜꯂꯛꯏꯝꯅꯦꯌꯦ꯫ ꯑꯩꯒ ꯊꯦꯡꯅꯗꯅ ꯑꯩꯅ ꯄꯨꯁꯟꯕꯤꯔꯛꯏꯕꯅꯤ꯫ ꯂꯥꯛꯑꯣ꯫ ꯕꯦꯅꯥꯎ, ꯃꯤ ꯇꯤꯜꯂꯛꯑꯗꯤꯅꯦ ꯋꯥ ꯈꯔ ꯈꯔ ꯉꯥꯡꯉꯣꯕ꯫ ꯃꯤꯅ ꯅꯪꯕꯨ ꯉꯥꯎꯋꯦꯅ ꯈꯜꯂꯅꯦꯕ꯫ ꯆꯪꯉꯣ, ꯆꯪꯉꯣ꯫ ꯆꯦꯆꯦ ꯃꯅꯥꯛꯇ ꯐꯝꯃꯣ꯫ ꯉꯁꯤꯗꯤꯕ꯫ ꯃꯥꯕꯣꯛ, ꯃꯥꯗꯤ ꯀꯅꯥꯅꯣ? ꯅꯗꯣꯝꯆꯥ ꯕꯤꯅꯥꯏ ꯃꯆꯥꯅꯤ꯫ ꯌꯥꯝ ꯏꯪ ꯇꯞꯈ꯭ꯔꯕ ꯑꯉꯥꯡꯅꯤꯗ꯫ ꯑꯣ꯫ ꯑꯕꯦ, ꯆꯦꯆꯦꯁꯦ ꯑꯣꯔꯀꯤꯠ ꯀꯧꯕꯅꯦ꯫ ꯅꯈꯣꯏ ꯗꯥ ꯕꯨꯡꯉꯣꯒꯤ ꯃꯃꯥꯟꯅꯕꯤꯅꯦ꯫ ꯑꯗꯣ, ꯅꯈꯣꯏ ꯑꯅꯤ ꯋꯥꯔꯤ ꯁꯥꯟꯅꯔꯝꯃꯨꯀꯣ꯫ ꯃꯃꯥ ꯊꯣꯛꯎꯈꯤꯒꯦꯀꯣ꯫ ꯕꯦꯅꯥꯎ, ꯁꯦ, ꯅꯪꯅ ꯇꯤꯜꯍꯧꯁꯦ ꯃꯟꯊꯣꯔꯛꯑꯣ꯫ ꯑꯣꯔꯀꯤꯠ, ꯅꯪꯗꯤ ꯌꯥꯎꯔꯨꯔꯅꯨꯋꯣ, ꯑꯩꯈꯣꯏ ꯕꯦꯅꯥꯎ ꯑꯗꯨꯝ ꯇꯧꯖꯔꯅꯤ꯫ ꯑꯩꯈꯣꯏ ꯑꯗꯨꯝ ꯇꯧꯔꯒꯦ, ꯌꯥꯔꯅꯤꯌꯦ꯫ ꯅꯈꯨꯠ ꯐꯖꯕꯗꯨ ꯄꯥꯝꯃꯨꯏꯌꯦ꯫ ꯑꯩꯅ ꯅꯨꯄꯥ ꯑꯣꯏꯔꯝꯃꯗꯤꯅꯦ, ꯀꯣꯏꯇꯥꯟ ꯇꯥꯟꯅꯗꯧꯅꯤꯍꯦ꯫ ꯍꯩꯁ, ꯀꯩ ꯅꯨꯃꯤꯠꯅꯣ? ꯀꯅꯥꯅꯣ ꯃꯤꯗ? ꯏꯟꯗꯣꯆꯥ, ꯇꯤꯜꯍꯧ ꯁꯦꯝꯕꯁꯦ ꯄꯨꯊꯣꯛꯀꯦ ꯌꯥꯗ꯭ꯔꯣ? ꯌꯥꯔꯅꯤ, ꯌꯥꯔꯅꯤ꯫ ꯉꯥ ꯊꯣꯡꯕꯩ ꯈꯤꯇꯪ ꯈꯥꯏꯗꯣꯛꯍꯧꯈꯤꯒꯦ꯫ ꯑꯕꯦꯝꯃ, ꯅꯪꯗꯤ ꯀꯩꯀꯩ ꯁꯥ ꯆꯥꯒꯦ? ꯍꯩꯃꯥ, ꯑꯃꯨꯛ ꯍꯧꯔꯛꯑꯦ ꯃꯥꯏ ꯍꯧꯅꯕꯤ꯫ ꯀꯩꯀꯩ ꯁꯥ ꯆꯥꯒꯦꯒ? ꯈꯨꯝꯃꯨ ꯌꯥꯗ꯭ꯔꯣ, ꯃꯤꯅ ꯋꯥ ꯍꯪꯉꯤꯁꯦ? ꯆꯤꯀꯟ꯫ ꯆꯤꯀꯟꯇ? ꯄꯣꯔꯛ, ꯕꯤꯐꯇꯤ ꯑꯝꯇ ꯆꯥꯗꯕ꯭ꯔꯣ? ꯑꯠꯆꯥ, ꯑꯠꯆꯥ꯫ ꯑꯗꯨꯗꯤ ꯍꯣꯔꯦꯟ ꯆꯤꯀꯟ ꯊꯣꯡꯕꯁꯦ ꯀꯩꯀꯩ ꯄꯥꯔꯠ ꯑꯍꯥꯎꯕ ꯄꯤꯔꯛꯑꯣꯕ ꯅꯪꯒꯤ? ꯁꯨꯁꯥꯟ, ꯀꯔꯤꯅꯣꯃꯤ ꯅꯪꯕꯨ? ꯄꯨꯂꯤꯁꯇꯧꯅ ꯄꯨꯡꯍꯪ ꯍꯪꯉꯤꯗꯨꯕꯨ? ꯁꯦ, ꯁꯦ, ꯅꯪꯒꯤ꯫ ꯉꯁꯥꯏꯗꯒꯤ ꯍꯪꯕꯤꯔꯛꯇ꯭ꯔꯦꯅ ꯑꯃꯨꯛ ꯋꯥꯔꯧ ꯂꯩꯔꯝꯅꯤꯀꯣ꯫ ꯅꯪꯒꯤꯗꯤ ꯑꯩꯅ ꯈꯪꯅ ꯑꯗꯨꯝ ꯇꯧꯔꯛꯀꯅꯤꯗ꯫ ꯑꯁ, ꯌꯥꯔꯦꯀꯣ, ꯑꯝꯇ ꯇꯥꯅꯤꯡꯗꯦ꯫ ꯍꯧꯖꯤꯛꯀꯤ ꯇ꯭ꯔꯦꯂꯔꯗꯣ ꯐꯖꯗ꯭ꯔꯥ? ꯇ꯭ꯔꯦꯂꯔꯅ ꯑꯗꯨꯝ ꯐꯖꯔꯗꯤ ꯁꯤꯅꯦꯃꯥꯗꯨꯗꯤ ꯀꯌꯥꯝ ꯐꯖꯔꯝꯒꯅꯤ? ꯑꯗꯣ ꯅꯣꯏ ꯁꯤꯅꯦꯃꯥꯗꯣ ꯌꯦꯡꯕꯤꯅꯤꯡꯉꯦꯕꯀꯣ, ꯀꯥꯏꯗ ꯌꯦꯡꯗꯣꯏꯅꯣ ꯈꯪꯗ꯭ꯔꯗꯤꯅꯦ, ꯃꯤꯁꯣ ꯑꯦꯞꯁꯦ ꯗꯥꯎꯟꯂꯣꯗ ꯇꯧꯁꯟꯕꯤꯔꯣ, ꯑꯗꯨꯒ ꯁꯤꯗ ꯐꯠ ꯐꯠ ꯌꯦꯡꯕꯤꯔꯣ꯫ ꯃꯤꯁꯣ ꯑꯦꯞ ꯍꯥꯏꯕꯅꯤꯀꯣ, ꯃꯤꯁꯣ ꯇꯤꯚꯤ ꯑꯦꯞ, ꯄ꯭ꯂꯦ ꯁ꯭ꯇꯣꯔꯗ ꯐꯪꯕꯤꯒꯅꯤ꯫